ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ, ꯉꯥꯅ ꯅꯣꯛꯄ꯫ ꯊꯥꯏꯅ ꯃꯃꯥꯡꯉꯩꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯣꯡꯃꯗꯤ ꯃꯍꯥꯛꯅ ꯁꯥꯗꯥꯟꯕ ꯆꯠꯄꯗ ꯁꯥ ꯑꯃꯠꯇ ꯐꯥꯕ ꯐꯪꯂꯛꯇ꯭ꯔꯗꯨꯅ ꯉꯥ ꯈꯔ ꯐꯥꯗꯨꯅ ꯄꯨꯔꯛꯄꯣꯏꯔꯦ꯫ ꯉꯥꯁꯤꯡꯗꯨ ꯄꯨꯔꯗꯨꯅ ꯀꯣꯅꯨꯡꯗ ꯍꯜꯂꯛꯂꯒ ꯃꯅꯥꯏꯁꯤꯡ ꯊꯥꯗꯨꯅ ꯃꯍꯥꯔꯥꯅꯤꯁꯤꯡꯕꯨ ꯀꯧꯍꯜꯂꯨꯔꯦ꯫ ꯃꯍꯥꯔꯥꯅꯤ ꯑꯇꯣꯝꯕꯤꯗꯨꯅ "ꯃꯥꯏ ꯌꯦꯡꯖꯔꯣꯏ, ꯉꯥ ꯂꯥꯕ ꯌꯥꯎꯔꯝꯒꯅꯤ" ꯍꯥꯏꯗꯨꯅ ꯃꯅꯥꯏꯁꯤꯡꯗꯨꯗ ꯄꯥꯎꯈꯨꯝꯂꯛꯄ ꯑꯣꯏꯔꯦ꯫ ꯃꯅꯥꯏꯁꯤꯡꯅ ꯋꯥꯐꯝ ꯑꯗꯨ ꯅꯤꯡꯊꯧꯗ ꯇꯝꯕꯗ ꯉꯥꯁꯤꯡꯗꯨꯅ ꯇꯥꯈꯤꯗꯨꯅ ꯆꯣꯡꯂ ꯆꯣꯡꯂꯒ ꯈꯦꯛ ꯈꯦꯛ ꯂꯥꯎꯅ ꯅꯣꯛꯂꯛꯏ꯫ ꯑꯉꯛꯄ ꯊꯧꯗꯣꯛ ꯑꯗꯨ ꯎꯕꯗ ꯅꯤꯡꯊꯧꯗꯨ ꯄꯥꯈꯠꯂꯦ꯫ ꯀꯣꯅꯨꯡꯒꯤ ꯄꯟꯗꯤꯠꯁꯤꯡ ꯀꯧꯈꯠꯇꯨꯅ ꯉꯥꯅ ꯅꯣꯛꯄꯒꯤ ꯃꯔꯝ ꯍꯪꯂꯛꯄꯗ ꯄꯟꯗꯤꯠ ꯑꯃꯠꯇꯅꯁꯨ ꯈꯨꯝꯕ ꯉꯝꯗ꯭ꯔꯦ꯫ ꯅꯤꯡꯊꯧꯅ "ꯃꯁꯤ ꯈꯨꯝꯕ ꯉꯝꯗ꯭ꯔꯕꯗꯤ ꯄꯟꯗꯤꯠ ꯑꯆꯧꯕ ꯅꯪ ꯑꯉꯥꯡ ꯑꯣꯟꯒꯅꯤ" ꯍꯥꯏꯔꯛꯄꯗꯒꯤ ꯄꯟꯗꯤꯠꯅ ꯊꯥ 2ꯗꯪ ꯃꯇꯝ ꯄꯤꯕꯤꯌꯨ ꯍꯥꯏꯖꯕꯗ ꯅꯤꯡꯊꯧꯅ ꯌꯥꯔꯦ꯫ ꯄꯟꯗꯤꯠ ꯑꯆꯧꯕꯗꯨ ꯅꯤꯡꯊꯧꯒꯤ ꯑꯔꯨꯝꯕ ꯌꯥꯊꯪ ꯄꯨꯔꯗꯨꯅ ꯃꯃꯥꯏ ꯃꯛꯁꯤꯟꯅ ꯃꯌꯨꯝꯗ ꯍꯜꯂꯛꯂꯒ ꯃꯆꯥꯒ ꯇꯥꯟꯅꯕꯗꯒꯤ ꯃꯆꯥꯅ ꯆꯩꯁꯨ, ꯌꯦꯝꯄꯥꯛ, ꯈꯨꯔꯨꯝ ꯄꯨꯔꯗꯨꯅ ꯄꯥꯎꯈꯣꯡ ꯐꯣꯡꯅꯅꯕ ꯊꯤꯔꯨꯒꯦ ꯍꯥꯏꯗꯨꯅ ꯂꯝ ꯀꯣꯏꯕ ꯊꯣꯔꯛꯂꯦ꯫ ꯂꯝꯕꯤꯗ ꯑꯍꯜ ꯑꯃ ꯊꯦꯡꯅꯗꯨꯅ ꯈꯣꯡꯕꯨ ꯑꯣꯏꯗꯨꯅ ꯆꯠꯃꯤꯟꯅꯔꯦ꯫ ꯑꯍꯟꯗꯨꯅ ꯅꯍꯥꯁꯤꯒꯤ ꯁꯥꯖꯠ ꯎꯕꯗ ꯉꯛꯂꯗꯨꯅ, "ꯏꯕꯨꯡꯉꯣ, ꯅꯪꯅ ꯎꯈꯥꯗ ꯆꯠꯄꯗ ꯌꯦꯝꯄꯥꯛ ꯇꯨꯞꯂꯤꯕ, ꯏꯁꯤꯡ ꯂꯥꯝꯕꯗꯅ ꯈꯨꯔꯨꯝ ꯇꯣꯡꯂꯤꯕ, ꯑꯗꯨꯒ ꯑꯍꯤꯡꯗ ꯆꯠꯄꯗ ꯆꯩ ꯍꯥꯏꯗꯨꯅ ꯆꯠꯂꯤꯕꯁꯤ ꯀꯔꯤꯒꯤꯅꯣ?" ꯍꯥꯏꯅ ꯍꯪꯕꯗ, ꯈꯨꯗꯣꯡꯊꯤꯕꯁꯤꯡꯗꯒꯤ ꯃꯁꯥ ꯉꯥꯛꯊꯣꯛꯅꯕ ꯊꯧꯔꯥꯡꯅꯤ ꯇꯥꯕꯗ ꯑꯍꯜ ꯑꯗꯨꯅ ꯄꯦꯜꯂꯗꯨꯅ ꯍꯥꯏꯔꯛꯏ, "ꯏꯕꯨꯡꯉꯣ, ꯅꯪꯒꯤ ꯁꯥꯖꯠ ꯑꯁꯤ ꯎꯕꯗ ꯑꯩ ꯄꯦꯜꯂꯦ꯫ ꯅꯪꯗꯤ ꯑꯆꯝꯕ ꯃꯤ ꯅꯠꯇꯦ꯫ ꯅꯉꯣꯟꯗ ꯑꯩꯒꯤ ꯏꯆꯥꯅꯨꯄꯤ ꯑꯃꯈꯛꯇꯪ ꯂꯩꯖꯕꯤꯁꯤ ꯊꯥꯖꯔꯒꯦ꯫" ꯅꯍꯥ ꯑꯗꯨꯅ ꯏꯁꯝ ꯁꯝꯅ ꯈꯨꯝꯂꯛꯏ, "ꯐꯅꯤ, ꯂꯧꯖꯒꯅꯤ꯫ ꯑꯗꯨꯒ ꯃꯈꯣꯏ ꯑꯅꯤ ꯑꯍꯜ ꯑꯗꯨꯒꯤ ꯃꯌꯨꯝ ꯇꯥꯟꯅ ꯂꯥꯛꯃꯤꯟꯅꯔꯦ꯫ ꯑꯐꯕ ꯅꯨꯃꯤꯠ ꯑꯃ ꯌꯦꯡꯂꯒ ꯂꯨꯍꯣꯡꯕꯤꯔꯦ꯫ ꯂꯨꯍꯣꯡꯕꯒꯤ ꯑꯍꯤꯡꯗ ꯅꯍꯥ ꯑꯗꯨꯅ ꯍꯥꯏꯖꯗꯨꯅ ꯃꯅꯦꯝꯕꯣꯛꯀꯤ ꯐꯃꯥꯡꯗ ꯍꯤꯞꯄꯗ, ꯃꯅꯦꯝꯕꯣꯛꯅ ꯌꯥꯍꯧꯔꯛꯄꯗ ꯃꯌꯥꯅꯨꯄꯥꯗꯨꯕꯨ ꯀꯥꯟꯗꯨꯅ ꯍꯦꯛ ꯍꯧꯒꯠꯂꯨꯔꯕꯣꯔꯦ꯫ ꯃꯗꯨ ꯎꯕꯗ ꯅꯍꯥ ꯑꯗꯨꯅ, "ꯀꯌꯥꯗ ꯍꯧꯅ ꯈꯪꯗꯕ ꯅꯨꯄꯤꯅꯣꯅꯦꯁꯦ? ꯃꯥꯒꯤ ꯃꯆꯥꯅꯕꯨ ꯐꯔꯝꯕ ꯍꯧꯅꯗꯦ" ꯍꯥꯏꯗꯨꯅ ꯀꯅꯥ ꯑꯃꯠꯇ ꯇꯥꯛꯂꯝꯗꯅ ꯏꯃꯨꯡꯗꯨ ꯊꯥꯗꯣꯛꯇꯨꯅ ꯆꯠꯈ꯭ꯔꯦ꯫ ꯏꯃꯨꯡꯗ ꯊꯤꯅꯔꯨꯕꯗ ꯂꯩꯇ꯭ꯔꯗꯨꯅ ꯑꯍꯟꯗꯨ ꯃꯊ꯭ꯋꯥꯏ ꯋꯥꯈ꯭ꯔꯕꯣꯔꯦ꯫ ꯃꯆꯥꯅꯨꯄꯤꯗ, "ꯏꯕꯦꯝꯃ, ꯅꯪꯗꯤ ꯑꯣꯟꯊꯣꯛꯄꯅꯤ, ꯃꯥꯡꯖꯔꯦꯗꯣ꯫ ꯏꯄꯥꯅ ꯅꯪꯒꯤ ꯐꯅꯅꯕ ꯇꯧꯔꯨꯕ꯭ꯔꯥ ꯍꯥꯏꯕꯕꯨ ꯅꯪꯒꯤ ꯐꯠꯇꯅꯕꯗꯨꯝ ꯑꯣꯏꯔꯦ꯫ ꯅꯨꯄꯥ ꯑꯗꯨ ꯉꯁꯤ ꯑꯌꯨꯛ ꯂꯣꯟꯅ ꯆꯦꯟꯈ꯭ꯔꯦ꯫ ꯈꯔ ꯉꯥꯎꯕ꯭ꯔꯥ ꯀꯔꯤꯅꯣ" ꯍꯥꯏꯗꯨꯅ ꯃꯥꯒ ꯅꯍꯥꯟ ꯂꯥꯛꯃꯤꯟꯅꯕꯗ ꯁꯥꯟꯅꯕ ꯋꯥꯔꯤ ꯋꯥꯇꯥꯏ ꯄꯨꯝꯕ ꯅꯨꯄꯤꯗ ꯇꯝꯂꯤ꯫ ꯃꯄꯥꯕꯨꯡꯒꯤ ꯑꯋꯥꯕ ꯃꯇꯧ ꯑꯗꯨ ꯎꯕꯗ ꯃꯆꯥꯅꯨꯄꯤꯅ ꯃꯄꯥꯕꯨ ꯊꯦꯝꯖꯤꯟꯗꯨꯅ ꯍꯥꯏꯔꯛꯏ, "ꯄꯥꯕꯨꯡ, ꯀꯔꯤ ꯑꯃꯠꯇ ꯋꯥꯕꯤꯔꯨꯒꯅꯨ꯫ ꯑꯩ ꯁꯣꯏꯗꯅ ꯃꯍꯥꯛꯄꯨ ꯌꯨꯝ ꯑꯁꯤꯗ ꯄꯨꯖꯔꯛꯀꯦ꯫" ꯋꯥꯁꯤ ꯍꯥꯏꯔꯝꯂꯒ ꯅꯨꯄꯤ ꯃꯆꯥ ꯑꯗꯨꯅ ꯂꯧꯕꯨꯛ ꯁꯝꯗꯨꯅ ꯆꯦꯟꯈ꯭ꯔꯒ ꯃꯄꯨꯔꯣꯏꯕ ꯑꯗꯨꯅ ꯂꯥꯛꯀꯗꯕ ꯂꯝꯕꯤꯗ ꯁꯟꯊꯤ ꯊꯤꯔꯨ ꯑꯃꯗ ꯊꯝꯕꯥꯜ ꯑꯄꯣꯝꯕ ꯑꯃ ꯌꯨꯡꯁꯤꯟꯗꯨꯅ ꯊꯅꯝꯂꯒ ꯃꯌꯨꯝꯗ ꯍꯜꯂꯛꯂꯤ꯫ ꯅꯨꯄꯥ ꯑꯗꯨꯅ ꯑꯁꯨꯝ ꯂꯥꯛꯄꯗ ꯂꯝꯕꯤ ꯃꯌꯥꯏꯗ ꯁꯟꯊꯤꯗ ꯊꯝꯕꯥꯜ ꯑꯄꯣꯝꯕ ꯑꯃ ꯌꯨꯡꯁꯤꯜꯂꯝꯕ ꯎꯕꯗ, "ꯑꯣ, ꯑꯩꯗꯤ ꯋꯥꯈꯜ ꯑꯣꯟꯅꯔꯦꯗꯅ꯫ ꯅꯨꯄꯤ ꯃꯆꯥꯅ ꯑꯩꯗꯤ ꯊꯝꯕꯥꯜ ꯑꯄꯣꯝꯕꯒꯨꯝ ꯁꯦꯝꯅꯤꯡꯕ ꯃꯑꯣꯡꯗ ꯁꯦꯝꯕ ꯌꯥꯔꯤ ꯍꯥꯏꯔꯤꯕꯅꯤꯗꯅ꯫ ꯑꯗꯨꯗꯤ ꯑꯩ ꯃꯥꯕꯨ ꯊꯥꯗꯣꯛꯄ ꯆꯨꯝꯗ꯭ꯔꯦ" ꯍꯥꯏꯗꯨꯅ ꯅꯨꯄꯥ ꯑꯗꯨ ꯑꯃꯨꯛ ꯍꯜꯂꯛꯂꯤ꯫ ꯅꯨꯃꯤꯠ ꯈꯔꯅꯤ ꯂꯩꯃꯤꯟꯅꯔꯒ ꯅꯨꯄꯥꯗꯨꯅ ꯃꯌꯨꯝꯒꯤ ꯋꯥꯔꯤ, ꯃꯥꯅ ꯂꯝ ꯀꯣꯏꯔꯛꯄꯒꯤ ꯃꯔꯝ, ꯉꯥꯅ ꯅꯣꯛꯄꯒꯤ ꯄꯥꯎꯈꯣꯡ ꯅꯨꯄꯤ ꯑꯗꯨꯗ ꯇꯝꯂꯤ꯫ ꯄꯥꯎꯈꯣꯡ ꯑꯗꯨꯗꯤ, "ꯅꯅꯥꯏ ꯑꯩ ꯁꯣꯏꯗꯅ ꯐꯣꯡꯖꯒꯦ꯫ ꯏꯀꯨꯕꯣꯛ ꯌꯥꯝꯅ ꯋꯥꯔꯝꯂꯒꯅꯤ, ꯌꯨꯝꯗ ꯂꯦꯡꯂꯁꯤ꯫" ꯑꯁꯤ ꯍꯥꯏꯗꯨꯅ ꯅꯨꯄꯤ ꯑꯗꯨꯅ ꯃꯄꯨꯔꯣꯏꯕꯒ ꯂꯣꯏꯅꯅ ꯃꯌꯨꯝꯗ ꯂꯥꯛꯃꯤꯟꯅꯔꯦ꯫ ꯃꯌꯥꯝ ꯄꯨꯝꯅꯃꯛꯁꯨ ꯍꯔꯥꯎꯅꯔꯦ꯫ ꯃꯃꯧ ꯅꯨꯄꯤꯅ ꯄꯟꯗꯤꯠꯇ ꯉꯥꯅ ꯅꯣꯛꯄꯒꯤ ꯄꯥꯎꯈꯣꯡ ꯐꯣꯡꯖꯔꯛꯏ꯫ ꯊꯥ 2 ꯁꯨꯔꯛꯂꯦ꯫ ꯄꯟꯗꯤꯠ ꯑꯆꯧꯕ ꯀꯣꯅꯨꯡ ꯀꯥꯈ꯭ꯔꯦ꯫ ꯅꯤꯡꯊꯧꯗ ꯍꯥꯏꯖꯗꯨꯅ ꯂꯩꯕꯥꯛ ꯆꯣꯟꯅ ꯇꯤꯜꯍꯜꯂꯤ꯫ ꯑꯗꯨꯒ ꯂꯝ ꯑꯃ ꯄꯥꯛꯄ, ꯂꯝ ꯑꯃ ꯁꯥꯡꯕ ꯀꯣꯝ ꯑꯃ ꯇꯧꯍꯜꯂꯤ꯫ ꯀꯣꯝ ꯑꯗꯨ ꯇꯧꯕ ꯂꯣꯏꯔꯒ ꯃꯍꯥꯔꯥꯅꯤ ꯃꯉꯥꯃꯛꯄꯨ ꯃꯊꯪ ꯃꯊꯪ ꯀꯣꯝ ꯑꯗꯨ ꯂꯥꯟꯅ ꯆꯣꯡꯕꯤꯅꯕ ꯍꯥꯏꯖꯔꯦ꯫ ꯃꯍꯥꯔꯥꯅꯤ ꯃꯔꯤꯅ ꯀꯣꯝ ꯑꯗꯨ ꯆꯣꯡꯕꯗ ꯀꯅꯥ ꯑꯃꯠꯇ ꯂꯥꯟꯊꯣꯛꯄ ꯉꯝꯗꯅ ꯀꯣꯝ ꯃꯅꯨꯡꯗ ꯇꯥꯔꯦ꯫ ꯃꯉꯥꯁꯨꯕꯤ ꯃꯍꯥꯔꯥꯅꯤ ꯑꯇꯣꯟꯕꯤ ꯑꯗꯨꯗꯤ ꯀꯣꯝ ꯑꯗꯨ ꯏꯔꯥꯏ ꯂꯥꯏꯅ ꯆꯣꯡꯂꯦ꯫ ꯄꯟꯗꯤꯠꯅ ꯅꯤꯡꯊꯧ ꯑꯃꯗꯤ ꯂꯩꯕꯥꯛ ꯃꯤꯌꯥꯝꯒꯤ ꯃꯐꯝꯗ ꯍꯥꯏꯖꯔꯛꯏ, "ꯏꯅꯤꯡꯊꯧ ꯑꯃꯗꯤ ꯂꯩꯕꯥꯛ ꯃꯤꯌꯥꯝ ꯄꯨꯝꯅꯃꯛ ꯇꯥꯕꯤꯌꯨ꯫ ꯀꯣꯝ ꯑꯁꯤ ꯂꯥꯏꯅ ꯁꯥꯕ ꯀꯣꯝꯅꯤ꯫ ꯃꯋꯥ ꯃꯄꯨꯔꯣꯏꯕ ꯂꯩꯕꯤ ꯅꯨꯄꯤꯒꯤ ꯒꯨꯟ ꯉꯥꯛꯅ ꯆꯠꯄꯤꯁꯤꯡꯅ ꯀꯣꯝ ꯑꯁꯤ ꯂꯥꯟꯅ ꯈꯛ ꯆꯣꯡꯕ ꯉꯝꯂꯣꯏ꯫ ꯅꯠꯇꯕ ꯁꯥꯖꯠ ꯆꯠꯄꯤ ꯅꯨꯄꯤꯁꯤꯡꯗꯤ ꯀꯣꯝ ꯑꯁꯤ ꯂꯥꯟꯅ ꯆꯣꯡꯕ ꯉꯝꯒꯅꯤ꯫ ꯑꯁꯤꯅꯤ ꯉꯥꯅ ꯅꯣꯛꯄꯒꯤ ꯄꯥꯎꯈꯣꯡ" ꯍꯥꯏꯗꯨꯅ ꯄꯟꯗꯤꯠꯅ ꯂꯩꯕꯥꯛ ꯅꯤꯡꯊꯧ ꯑꯃꯗꯤ ꯃꯤꯌꯥꯝ ꯃꯥꯡꯗ ꯄꯥꯎꯈꯣꯡ ꯐꯣꯡꯉꯛꯏ꯫ ꯄꯥꯎꯈꯣꯡ ꯑꯁꯤ ꯇꯥꯕꯗ ꯃꯍꯥꯔꯥꯅꯤ ꯑꯇꯣꯝꯕꯤ ꯑꯁꯤ ꯅꯠꯇꯕ ꯁꯥꯖꯠ ꯆꯠꯂꯦ ꯍꯥꯏꯕꯁꯤ ꯅꯤꯡꯊꯧ ꯑꯃꯗꯤ ꯂꯩꯕꯥꯛ ꯃꯤꯌꯥꯝꯅ ꯈꯪꯈ꯭ꯔꯦ꯫ ꯅꯤꯡꯊꯧꯗꯣ ꯂꯩꯕꯥꯛ ꯃꯃꯥꯡꯗ ꯑꯣꯟꯊꯣꯛꯅ ꯏꯀꯥꯏꯔꯕꯣꯔꯦ꯫ ꯊꯤꯟꯊꯗꯅ ꯃꯍꯥꯔꯥꯅꯤ ꯑꯇꯣꯝꯕꯤ ꯑꯗꯨꯕꯨ ꯃꯔꯨ ꯀꯣꯛꯊꯣꯛꯂꯦ꯫ ꯁꯨꯅꯨ ꯌꯥꯏꯉꯪ ꯇꯩꯁꯤꯟꯕꯤꯔꯦ, ꯑꯗꯨꯒ ꯎꯃꯪꯗ ꯊꯥꯗꯣꯛꯈ꯭ꯔꯦ꯫ ꯑꯁꯤꯡꯕ ꯄꯟꯗꯤꯠ ꯑꯗꯨꯕꯨꯅ ꯃꯅꯥ ꯃꯊꯨꯝ ꯆꯥꯎꯅ ꯄꯤꯗꯨꯅ ꯏꯀꯥꯏ ꯈꯨꯝꯅꯕ ꯎꯠꯈꯤꯔꯝꯃꯤ꯫ ꯃꯩꯕꯨ ꯐꯤꯅ ꯀꯨꯞꯇꯨꯅ ꯊꯝꯕ ꯌꯥꯗꯕꯒꯨꯝ, ꯅꯠꯇꯕ ꯂꯝꯆꯠ ꯆꯠꯄꯗꯤ ꯇꯧꯁꯤꯟꯅꯗꯨꯅ ꯂꯣꯠꯁꯤꯟꯕ ꯈꯛ ꯌꯥꯔꯣꯏ꯫ ꯑꯗꯨꯅ ꯁꯦꯡꯕ ꯁꯥꯖꯤꯟꯅꯕ ꯃꯍꯥꯔꯥꯅꯤ ꯑꯇꯣꯟꯕꯤ ꯃꯔꯥꯜꯒꯤ ꯃꯇꯤꯛ ꯆꯥꯕ ꯆꯩꯔꯥꯛ ꯐꯪꯈꯤ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫